ꯉꯁꯤ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯑꯍꯥꯟꯕꯗ ꯁꯉꯥꯏ ꯑꯦꯛꯁꯄ꯭ꯔꯦꯁꯇ ꯐꯣꯡꯈꯤꯕ ꯄꯥꯎ ꯈꯔ꯫ ꯃꯍꯥꯛꯀꯤ ꯃꯊꯛꯇ ꯅꯟ ꯕꯦꯂꯦꯕꯜ ꯋꯥꯔꯦꯟ ꯏꯁꯨ ꯇꯧꯈ꯭ꯔꯦ꯫ ꯆꯨꯔꯆꯥꯟꯄꯨꯔꯒꯤ ꯃꯣꯜꯅꯣꯝ ꯚꯤꯂꯦꯖꯇꯒꯤ ꯃꯍꯥꯛ ꯊꯥꯡꯃꯥꯝ ꯍꯥꯎꯀꯤꯞ, ꯆꯍꯤ 39, ꯑꯄꯣꯛꯄ ꯂꯤꯝꯈꯧꯁꯩ ꯍꯥꯎꯀꯤꯞꯀꯤ ꯃꯊꯛꯇ ꯆꯤꯐ ꯖꯨꯗꯤꯁꯤꯌꯦꯜ ꯃꯦꯖꯤꯁꯇ꯭ꯔꯦꯠ ꯏꯝꯐꯥꯜ ꯋꯦꯁꯅ ꯊꯥ ꯑꯁꯤꯒꯤ 24ꯗ non bailable warrant of arrest issue ꯇꯧꯈ꯭ꯔꯦ꯫ ꯃꯍꯥꯛ ꯊꯥꯡꯃꯥꯝ ꯍꯥꯎꯀꯤꯞꯅ ꯏꯪ 2021ꯒꯤ ꯅꯕꯦꯝꯕꯔ 23ꯗ ꯃꯍꯥꯛꯀꯤ ꯇ꯭ꯋꯤꯇꯔ ꯑꯃꯁꯨꯡ ꯐꯦꯁꯕꯨꯛ ꯑꯦꯀꯥꯎꯟ ꯑꯅꯤꯃꯛꯇ ꯁꯣꯁꯤꯌꯦꯜ ꯃꯤꯗꯤꯌꯥꯗ ꯐ꯭ꯔꯤꯗꯝ ꯐꯥꯏꯇꯔ ꯄꯗꯃ ꯚꯨꯁꯟ ꯑꯦꯋꯥꯔꯗꯤ ꯔꯥꯅꯤ ꯒꯥꯏꯗꯤꯟꯂꯤꯎꯒꯤ ꯃꯥꯌꯣꯛꯇ ꯐꯖꯗꯕ ꯑꯃꯁꯨꯡ ꯏꯖꯠ ꯁꯣꯛꯄ ꯌꯥꯕ ꯋꯥꯔꯣꯜ ꯏꯈꯤ ꯍꯥꯏꯕꯒꯤꯗꯃꯛ ꯃꯍꯥꯛ ꯃꯊꯛꯇ non bailable warrant issue ꯇꯧꯕꯤꯅꯕ ꯏꯝꯐꯥꯜ police ꯁ꯭ꯇꯦꯁꯟꯒꯤ OCꯅ ꯐꯥꯏꯜ ꯇꯧꯔꯛꯄ ꯑꯦꯄ꯭ꯂꯤꯀꯦꯁꯟꯒ ꯃꯔꯤ ꯂꯩꯅꯅ ꯀꯣꯔꯠꯅ non bailable warrant of arrest issue ꯇꯧꯈꯤꯕꯅꯤ ꯑꯃꯁꯨꯡ ꯂꯥꯛꯂꯤꯕ ꯖꯨꯟ 20ꯗ ꯅꯠꯇ꯭ꯔꯒꯅ ꯃꯁꯤꯒꯤ ꯃꯃꯥꯡꯗ ꯃꯍꯥꯛꯄꯨ ꯀꯣꯔꯠꯇ ꯄꯨꯊꯣꯔꯛꯅꯕ ꯈꯪꯍꯟꯈꯤ꯫ ꯃꯍꯥꯛ ꯊꯥꯡꯃꯥꯝ ꯍꯥꯎꯀꯤꯞꯀꯤ ꯐꯖꯗꯕ ꯑꯃꯁꯨꯡ ꯏꯖꯠ ꯁꯣꯛꯅꯤꯡꯉꯥꯏ ꯑꯣꯏꯕ ꯋꯥꯔꯣꯜꯁꯤꯡ ꯑꯗꯨꯅ ꯃꯤꯑꯣꯏ ꯀꯌꯥꯒꯤ ꯊꯃꯣꯏ ꯁꯣꯛꯍꯜꯂꯦ ꯑꯃꯁꯨꯡ ꯀꯥꯡꯂꯨꯞ ꯃꯁꯦꯜ ꯅꯨꯡꯁꯤ ꯆꯥꯟꯅꯅ ꯂꯩꯃꯤꯟꯅꯕꯗ ꯑꯀꯥꯏꯕ ꯊꯣꯛꯍꯜꯂꯛꯄ ꯌꯥꯏ ꯍꯥꯏꯅ ꯐꯣꯡꯗꯣꯛꯂꯗꯨꯅ ꯃꯅꯤꯄꯨꯔꯒꯤ ꯁꯤꯚꯤꯜ ꯁꯣꯁꯥꯏꯇꯤ ꯑꯣꯔꯒꯅꯥꯏꯖꯦꯁꯟ 10ꯒꯤ ꯂꯨꯆꯤꯡꯕꯁꯤꯡꯅ ꯏꯝꯐꯥꯜ ꯄꯨꯂꯤꯁ ꯁ꯭ꯇꯦꯁꯟꯒꯤ OCꯗ ꯋꯥꯀꯠ ꯑꯃ ꯄꯨꯈꯠꯂꯛꯂꯦ ꯍꯥꯏꯅ ꯏꯝꯐꯥꯜ ꯄꯨꯂꯤꯁ ꯁ꯭ꯇꯦꯁꯟꯒꯤ OCꯅ ꯀꯣꯔꯠꯇ ꯐꯥꯏꯜ ꯇꯧꯈꯤꯕ ꯑꯦꯄ꯭ꯂꯤꯀꯦꯁꯟ ꯑꯗꯨꯅ ꯃꯈꯥ ꯇꯥꯅ ꯄꯜꯂꯤ꯫ ꯃꯍꯥꯛ ꯊꯥꯡꯃꯥꯝ ꯍꯥꯎꯀꯤꯞ ꯐꯥꯅꯕ ꯀꯌꯥꯔꯛ ꯍꯟꯅ ꯍꯣꯠꯅꯈ꯭ꯔꯦ, ꯑꯗꯨꯕꯨ ꯐꯥꯕ ꯐꯪꯗꯅ ꯂꯥꯛꯂꯤ꯫ ꯃꯍꯥꯛ ꯗꯤꯜꯂꯤꯗ ꯂꯩꯕ ꯎꯔꯦ ꯍꯥꯏꯕꯒꯤ ꯏꯟꯇꯦꯂꯤꯖꯦꯟꯁ ꯔꯤꯄꯣꯔꯠ ꯂꯩꯔꯦ꯫ ꯃꯔꯝ ꯑꯗꯨꯅ ꯃꯍꯥꯛꯄꯨ ꯐꯥꯅꯕ ꯅꯟ ꯕꯦꯂꯦꯕꯜ ꯋꯥꯔꯦꯟ ꯏꯁꯨ ꯇꯧꯕꯤꯌꯨ ꯍꯥꯏꯅ ꯀꯣꯔꯠꯇ ꯐꯥꯏꯜ ꯇꯧꯔꯛꯈꯤꯕ ꯑꯦꯄ꯭ꯂꯤꯀꯦꯁꯟ ꯑꯗꯨꯅ ꯃꯈꯥ ꯇꯥꯅ ꯄꯜꯂꯤ꯫ ꯀꯣꯔꯠꯅ ꯁ꯭ꯇꯦꯠꯀꯤ APPꯒꯤ ꯋꯥꯔꯣꯜ ꯇꯥꯔꯕ ꯑꯃꯁꯨꯡ ꯄꯤꯇꯤꯁꯟ ꯑꯗꯨ ꯌꯦꯡꯂꯕ ꯃꯇꯨꯡꯗ ꯃꯍꯥꯛ ꯊꯥꯡꯃꯥꯝ ꯍꯥꯎꯀꯤꯞꯀꯤ ꯃꯊꯛꯇ non bailable warrant of arrest issue ꯇꯧꯕꯒ ꯂꯣꯏꯅꯅ ꯂꯥꯛꯂꯤꯕ ꯖꯨꯟ 20 ꯅꯠꯇ꯭ꯔꯒꯅ ꯃꯁꯤꯒꯤ ꯃꯃꯥꯡꯗ ꯀꯣꯔꯠꯇ ꯄꯨꯊꯣꯔꯛꯅꯕ ꯈꯪꯍꯟꯈꯤ꯫ ꯄꯟꯕ ꯌꯥꯕꯗꯤ ꯑꯇꯣꯞꯄ ꯀꯦꯁꯇ ꯆꯨꯔꯆꯥꯟꯄꯨꯔ ꯄꯨꯂꯤꯁꯇ ꯂꯥꯛꯅꯕ ꯈꯪꯍꯜꯂꯕꯗ ꯃꯍꯥꯛꯄꯨ ꯁꯧꯒꯠꯄꯁꯤꯡꯅ ꯄꯨꯂꯤꯁ ꯁ꯭ꯇꯦꯁꯟꯗ ꯊꯣꯝꯖꯤꯟꯗꯨꯅ ꯏꯔꯥꯡ ꯇꯧꯈꯤꯕꯅꯤ ꯑꯃꯗꯤ ꯃꯍꯥꯛ ꯗꯤꯜꯂꯤꯗꯒꯤ ꯑꯣꯏꯅ ꯐꯒꯠꯈꯤꯕꯅꯤ ꯍꯥꯏꯅꯁꯨ ꯄꯥꯎꯁꯤꯅ ꯐꯣꯡꯗꯣꯔꯛꯂꯤ꯫ ꯑꯇꯣꯞꯄ ꯄꯥꯎ ꯑꯃꯗꯅ, ꯄꯦꯇ꯭ꯔꯣꯂꯤꯌꯝ ꯗꯤꯂꯔꯁꯤꯡꯒꯤ ꯈꯨꯗꯣꯡꯆꯥꯗꯕ ꯀꯣꯛꯅꯕ ꯊꯧꯁꯤꯜ ꯄꯥꯏꯈꯠꯄꯤꯌꯨ꯫ ꯂꯩꯕꯥꯛ ꯑꯁꯤꯗ ꯊꯥꯎꯒꯤ ꯃꯃꯜ ꯑꯃꯨꯛꯇꯗ ꯈꯪꯇꯥ ꯇꯥꯈꯤꯕ ꯑꯁꯤꯅ ꯁ꯭ꯇꯦꯠ ꯑꯁꯤꯒꯤ ꯄꯦꯇ꯭ꯔꯣꯂꯤꯌꯝ ꯗꯤꯂꯔꯁꯤꯡꯅ ꯊꯦꯡꯅꯔꯤꯕ ꯈꯨꯗꯣꯡꯆꯥꯗꯕ ꯑꯁꯤ ꯀꯣꯛꯅꯕ ꯂꯩꯉꯥꯛꯅ ꯑꯈꯟꯅꯕ ꯊꯧꯁꯤꯜ ꯄꯥꯏꯈꯠꯄꯤꯌꯨ ꯍꯥꯏꯅ ꯃꯅꯤꯄꯨꯔ ꯄꯦꯇ꯭ꯔꯣꯂꯤꯌꯝ ꯗꯤꯂꯔꯁ ꯑꯦꯁꯣꯁꯤꯌꯦꯁꯟ, MPDAꯅ ꯂꯩꯉꯥꯛꯇ ꯑꯄꯤꯜ ꯇꯧꯔꯛꯂꯤ꯫ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎꯒꯤ ꯃꯤꯐꯝ ꯑꯃꯗ ꯋꯥ ꯉꯥꯡꯂꯗꯨꯅ MDPAꯒꯤ ꯀꯟꯚꯦꯅꯔ ꯄ꯭ꯔꯀꯥꯁ RKꯅ ꯍꯥꯏ, ꯊꯥ ꯑꯁꯤꯒꯤ 21ꯗ ꯏꯟꯗꯤꯌꯥ ꯒꯣꯚꯔꯟꯃꯦꯟꯠꯀꯤ ꯐꯥꯏꯅꯥꯟꯁ ꯃꯤꯅꯤꯁꯇ꯭ꯔꯤꯅ ꯑꯣꯔꯗꯔ ꯑꯃ ꯊꯣꯛꯇꯨꯅ ꯄꯦꯇ꯭ꯔꯣꯂꯤꯌꯝ ꯄ꯭ꯔꯗꯛꯁꯤꯡꯗꯒꯤ ꯁꯦꯟꯇ꯭ꯔꯦꯜ ꯒꯣꯚꯔꯟꯃꯦꯟꯠꯅ ꯂꯧꯕ ꯑꯦꯛꯁꯥꯏꯖ ꯗ꯭ꯌꯨꯇꯤ ꯈꯪꯍꯟ ꯍꯟꯊꯈꯤꯕ ꯑꯁꯤꯅ ꯁ꯭ꯇꯦꯠ ꯑꯁꯤꯒꯤ ꯗꯤꯂꯔꯁꯤꯡꯗ ꯄꯨꯟꯅ ꯂꯨꯄꯥ ꯀ꯭ꯔꯣꯔ 7.70ꯒꯤ ꯃꯊꯛꯇ ꯃꯥꯡꯂꯦ꯫ ꯍꯧꯈꯤꯕ ꯀꯨꯝꯖꯥ ꯏꯪ 2021ꯒꯤ ꯅꯕꯦꯝꯕꯔ ꯊꯥꯗ ꯗꯤꯄꯥꯋꯥꯂꯤ ꯃꯇꯝꯗ ꯊꯥꯎꯒꯤ ꯃꯃꯜ ꯈꯪꯍꯟ ꯍꯟꯊꯈꯤꯕ ꯑꯗꯨꯗꯁꯨ ꯂꯨꯄꯥ ꯀ꯭ꯔꯣꯔ 2ꯒꯤ ꯃꯈꯥ ꯃꯥꯡꯈ꯭ꯔꯕꯅꯤ꯫ ꯑꯁꯨꯝꯅ ꯂꯩꯉꯥꯛꯀꯤ ꯊꯧꯁꯤꯜ ꯑꯁꯤꯅ ꯃꯔꯝ ꯑꯣꯏꯗꯨꯅ ꯊꯦꯡꯊꯥꯡ ꯀꯌꯥꯗ ꯗꯤꯂꯔꯁꯤꯡꯗ ꯆꯥꯎꯅ ꯑꯋꯥꯕ ꯃꯥꯌꯣꯛꯅꯔꯦ꯫ ꯊꯥꯎꯒꯤ ꯃꯃꯜ ꯅꯣꯡꯃꯗ ꯈꯪꯍꯟ ꯍꯟꯊꯕ ꯂꯩꯉꯥꯛꯅ ꯑꯣꯔꯗꯔ ꯇꯧꯔꯛꯄ ꯑꯁꯤꯅ ꯗꯤꯂꯔꯁꯤꯡꯅ ꯍꯥꯟꯅ ꯑꯋꯥꯡꯕ ꯃꯃꯜꯗ ꯂꯩꯁꯤꯟꯗꯨꯅ ꯊꯝꯕ ꯊꯥꯎꯁꯤꯡ ꯑꯗꯨ ꯇꯉꯥꯏ ꯐꯗꯅ ꯁꯦꯜꯂꯦꯞ ꯐꯥꯎꯕ ꯃꯥꯡꯂꯒ ꯌꯣꯟꯗꯕ ꯌꯥꯗꯕꯒꯤ ꯈꯨꯗꯣꯡꯆꯥꯗꯕꯁꯤꯡ ꯑꯁꯤ ꯃꯥꯌꯣꯛꯅꯕꯅꯤ꯫ ꯃꯁꯤꯒꯤꯁꯨ ꯃꯊꯛꯇ ꯗꯤꯂꯔꯁꯤꯡꯅ ꯊꯥꯎ ꯌꯣꯟꯕꯗ ꯐꯪꯂꯤꯕ ꯀꯃꯤꯁꯟ ꯈꯔ ꯑꯁꯤꯗꯤ ꯍꯧꯈꯤꯕ ꯀꯨꯝꯖꯥ ꯏꯪ 2017ꯀꯤ ꯑꯣꯒꯁ 1ꯗ ꯂꯦꯞꯅꯈꯤꯕ ꯑꯗꯨꯗꯒꯤ ꯍꯧꯖꯤꯛ ꯐꯥꯎꯕ ꯂꯦꯡꯗꯅ ꯂꯩꯔꯤꯕꯅꯤ꯫ ꯃꯔꯝ ꯑꯁꯤꯅ ꯊꯥꯎꯒꯤ ꯃꯃꯜ ꯍꯦꯟꯒꯠꯂꯕꯁꯨ ꯗꯤꯂꯔꯁꯤꯡꯒꯤ ꯁꯦꯟꯗꯣꯡꯗꯤ ꯍꯦꯟꯒꯠꯄ ꯅꯠꯇꯦ꯫ ꯃꯗꯨꯒꯤ ꯃꯊꯛꯇ ꯃꯃꯜ ꯍꯦꯟꯒꯠꯂꯛꯄ ꯑꯁꯤꯅ ꯗꯤꯂꯔꯁꯤꯡꯗ ꯑꯍꯦꯟꯕ ꯁꯦꯜꯂꯦꯞ ꯆꯥꯗꯤꯡ ꯇꯧꯔꯤꯕꯅꯤ꯫ ꯃꯍꯥꯛꯅ ꯃꯈꯥ ꯇꯥꯅ ꯍꯥꯏ, ꯃꯅꯤꯄꯨꯔꯗ ꯂꯩꯔꯤꯕ ꯊꯥꯎ ꯑꯦꯖꯦꯟꯁꯤꯁꯤꯡꯒꯤ ꯃꯅꯨꯡꯗ IOCꯅ ꯍꯧꯈꯤꯕ ꯀꯨꯝꯖꯥ ꯏꯪ 2021-22ꯗ ꯀꯤꯂꯣꯂꯤꯇꯔ 10,000 ꯁꯨꯞꯅꯒꯤ 245 ꯌꯣꯟꯈꯤ꯫ BPCLꯅ ꯀꯤꯂꯣꯃꯤꯇꯔ 22,000 ꯁꯨꯞꯅꯒꯤ 899, HPCLꯅ ꯀꯤꯂꯣꯂꯤꯇꯔ 892 ꯑꯃꯁꯨꯡ ꯏꯁꯔꯅ ꯀꯤꯂꯣꯂꯤꯇꯔ 1,174 ꯌꯣꯟꯕ ꯉꯝꯈꯤ꯫ ꯊꯥꯎꯒꯤ ꯃꯃꯜ ꯈꯪꯍꯟ ꯍꯟꯊꯈꯤꯕ ꯑꯁꯤꯗ IOCꯒꯤ ꯑꯣꯏꯅꯗꯤ ꯃꯅꯤꯄꯨꯔꯗ ꯑꯣꯏꯜ ꯗꯤꯄꯣ ꯂꯩꯕꯅꯤꯅ ꯗꯤꯂꯔꯁꯤꯡꯒꯤ ꯁ꯭ꯇꯣꯛꯇ ꯊꯥꯎ ꯌꯥꯝꯅ ꯊꯝꯗꯕꯅ ꯃꯥꯡꯕꯒꯤ ꯆꯥꯡ ꯑꯁꯤ ꯈꯔ ꯈꯖꯤꯛ ꯍꯟꯊꯩ ꯍꯥꯏꯅ ꯂꯧꯕ ꯌꯥꯏ꯫ ꯑꯗꯨꯕꯨ ꯑꯇꯣꯞꯄ ꯑꯦꯖꯦꯟꯁꯤꯁꯤꯡꯒꯤꯗꯤ ꯀꯝꯄꯅꯤꯗꯒꯤ ꯍꯛꯊꯦꯡꯅꯅ ꯇꯦꯡꯀꯔꯁꯤꯡꯅ ꯂꯧꯔꯨꯕ ꯃꯔꯝꯅ ꯑꯋꯥꯡꯕ ꯃꯃꯜꯗ ꯂꯩꯔꯨꯕ ꯊꯥꯎ ꯑꯗꯨ ꯑꯣꯏꯜ ꯄꯝ ꯌꯧꯗ꯭ꯔꯤꯉꯩ ꯃꯔꯛꯇ ꯁꯦꯂꯦꯞ ꯃꯥꯡꯕꯒꯤ ꯐꯤꯕꯝ ꯑꯃꯗ ꯂꯩꯔꯤ꯫ ꯃꯔꯝ ꯑꯁꯤꯅ ꯊꯦꯡꯊꯥꯡ ꯀꯌꯥꯗ ꯃꯅꯤꯄꯨꯔ ꯄꯦꯇ꯭ꯔꯣꯂꯤꯌꯝ ꯗꯤꯂꯔꯁ ꯑꯦꯁꯣꯁꯤꯌꯦꯁꯟꯅ ꯊꯦꯡꯅꯔꯤꯕ ꯈꯨꯗꯣꯡꯆꯥꯗꯕꯁꯤꯡ ꯑꯁꯤ ꯀꯣꯛꯍꯟꯅꯅꯕꯒꯤꯗꯃꯛ ꯍꯟꯗꯛ ꯊꯥꯎꯒꯤ ꯃꯃꯜ ꯍꯟꯊꯕ ꯑꯗꯨꯗ ꯗꯤꯂꯔꯁꯤꯡꯒꯤ ꯃꯥꯡꯈꯤꯕ ꯁꯦꯟꯐꯝ ꯑꯗꯨ ꯂꯩꯉꯥꯛꯅ ꯍꯟꯗꯣꯛꯄꯤꯌꯨ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯗꯅ ꯊꯥꯡꯒꯒꯤ ꯃꯤꯌꯥꯝ ꯉꯁꯤ ꯐꯥꯎꯕ ꯑꯋꯥꯕ ꯏꯄꯥꯛꯇ ꯂꯪꯊꯕꯤꯔꯤ꯫ Communist Party of India, CPI, ꯊꯥꯡꯒ ꯂꯣꯀꯦꯜ ꯀꯥꯎꯟꯁꯤꯜꯒꯤ 41ꯁꯨꯕ ꯀꯟꯐꯔꯦꯟꯁ ꯉꯁꯤ state secretary comrade L ꯁꯨꯇꯤꯟꯀꯨꯃꯥꯔ, assistant secretary M Joykumar ꯑꯃꯗꯤ ꯀꯣꯝꯔꯦꯗ ꯑꯦꯁ ꯅꯤꯜꯀꯣꯃꯣꯜꯅꯆꯤꯡꯕꯅ ꯁꯔꯨꯛ ꯌꯥꯗꯨꯅ ꯃꯣꯏꯔꯥꯡ ꯈꯨꯅꯧꯗ ꯄꯥꯡꯊꯣꯛꯈ꯭ꯔꯦ ꯍꯥꯏꯔꯤ꯫ ꯗꯦꯂꯤꯒꯦꯠ 100 ꯈꯔ ꯍꯦꯟꯕꯅ ꯁꯔꯨꯛ ꯌꯥꯈꯤꯕ ꯀꯟꯐꯔꯦꯟꯁ ꯑꯗꯨꯗ ꯁ꯭ꯇꯦꯠꯀꯤ ꯂꯨꯆꯤꯡꯕꯁꯤꯡꯅ ꯋꯥ ꯉꯥꯡꯂꯕ ꯇꯨꯡꯗ ꯂꯣꯀꯦꯜ ꯀꯣꯝꯔꯦꯗ ꯑꯃ ꯃꯪꯒꯤꯅ ꯄꯣꯂꯤꯇꯤꯀꯦꯜꯁ ꯑꯃꯗꯤ ꯑꯣꯔꯒꯅꯥꯏꯖꯦꯁꯟꯒꯤ ꯑꯣꯏꯕ ꯔꯤꯄꯣꯔꯠ ꯑꯃ ꯄꯥꯊꯣꯛꯇꯨꯅ ꯅꯩꯅꯈꯤ꯫ ꯁ꯭ꯇꯦꯠ ꯁꯦꯀ꯭ꯔꯦꯇꯔꯤ ꯑꯦꯜ ꯁꯨꯇꯤꯟꯀꯨꯃꯥꯔꯅ ꯍꯥꯏ, ꯂꯩꯉꯥꯛ ꯑꯁꯤꯅ ꯊꯥꯡꯒ ꯑꯦꯁꯦꯝꯕ꯭ꯂꯤ ꯀꯟꯁꯇꯤꯇ꯭ꯋꯦꯟꯁꯤꯒꯤ ꯃꯤꯌꯥꯝꯒꯤꯗꯃꯛ ꯀꯔꯤꯁꯨ ꯀꯥꯟꯅꯕ ꯇꯧꯔꯝꯗ꯭ꯔꯦ꯫ ꯂꯩꯉꯥꯛ ꯄꯥꯏꯕ ꯃꯈꯣꯏꯅ ꯂꯣꯛꯇꯥꯛꯀꯤ ꯐꯖꯕ, ꯀꯩꯕꯨꯜꯒꯤ ꯁꯉꯥꯏꯒꯤ ꯀꯥꯟꯅꯕꯇꯪ ꯂꯧꯈꯤ, ꯑꯗꯨꯒ ꯃꯤꯌꯥꯝꯒꯤ ꯑꯣꯏꯅ ꯀꯔꯤꯁꯨ ꯇꯧꯔꯝꯗ꯭ꯔꯦ꯫ ꯃꯔꯝꯗꯨꯅ CPIꯒꯤ ꯊꯥꯡꯒꯒꯤ ꯀꯣꯝꯔꯦꯗꯁꯤꯡꯅ ꯁ꯭ꯇꯦꯠ ꯑꯃꯗꯤ ꯅꯦꯁꯅꯦꯜꯒꯤ CPI ꯃꯦꯝꯕꯔꯁꯤꯡꯅ ꯑꯟꯗꯣꯂꯣꯟ ꯀꯌꯥ ꯊꯥꯡꯒ ꯆꯥꯎꯈꯠꯅꯕ, ꯊꯥꯡꯒ ꯂꯥꯏꯔꯕꯁꯤꯡꯒꯤꯗꯃꯛ ꯐꯤꯕꯝ ꯐꯒꯠꯅꯕ ꯑꯃꯗꯤ ꯂꯥꯏꯔꯤꯛ ꯍꯩꯔꯕ ꯅꯍꯥꯔꯣꯜꯁꯤꯡꯕꯨ ꯃꯇꯤꯛ ꯆꯥꯕ ꯊꯕꯛ ꯄꯤꯅꯕ ꯃꯨꯚꯃꯦꯟꯠ ꯇꯧꯗꯕ ꯌꯥꯗꯦ ꯍꯥꯏꯈꯤ꯫ ꯀꯣꯝꯔꯦꯗ ꯑꯦꯝ ꯖꯣꯏꯀꯨꯃꯥꯔꯅꯁꯨ ꯑꯦꯁꯦꯝꯕ꯭ꯂꯤ ꯀꯟꯁꯇꯤꯇ꯭ꯋꯦꯟꯁꯤ ꯑꯁꯤꯗ CPIꯅ ꯈꯣꯡꯗꯥꯔꯛꯄꯗꯒꯤ ꯂꯥꯏꯔꯕ ꯊꯥꯡꯒꯒꯤ ꯃꯤꯌꯥꯝ ꯉꯝꯃꯤ ꯀꯌꯥꯒꯤꯗꯃꯛ ꯊꯦꯡꯅꯗꯨꯅ ꯂꯥꯛꯂꯤ꯫ ꯀꯣꯝꯔꯦꯗ ꯑꯦꯝ ꯖꯣꯏꯀꯨꯃꯥꯔ ꯈꯛꯇ ꯅꯠꯇꯅ ꯀꯣꯝꯔꯦꯗ ꯕꯤꯃꯣꯜ, ꯀꯣꯝꯔꯦꯗ ꯅꯤꯜꯀꯣꯃꯣꯜ ꯑꯃꯗꯤ ꯀꯣꯝꯔꯦꯗ ꯁꯨꯃꯇꯤꯕꯂꯥꯅꯁꯨ ꯄꯣꯂꯤꯇꯤꯀꯦꯜꯁ ꯑꯦꯟ ꯑꯣꯔꯒꯅꯥꯏꯖꯦꯁꯟꯁ ꯑꯣꯏꯕ ꯋꯥꯐꯝ ꯀꯌꯥꯁꯨ ꯊꯝꯈꯤ꯫ ꯂꯣꯀꯦꯜ ꯀꯟꯐꯔꯦꯟꯁ ꯑꯁꯤꯒꯤ ꯔꯤꯖꯣꯂꯨꯁꯟ ꯑꯣꯏꯅ ꯂꯩꯉꯥꯛꯅ ꯀꯩꯕꯨꯜ ꯂꯝꯖꯥꯎꯕꯨ ꯄꯪꯆꯥꯎꯗ ꯆꯥꯎꯊꯣꯔꯛꯄꯗꯒꯤ ꯃꯤꯌꯥꯝ ꯋꯥꯅꯔꯦ꯫ ꯃꯔꯝꯗꯨꯅ ꯀꯩꯕꯨꯜ ꯂꯝꯖꯥꯎ ꯆꯥꯎꯊꯣꯛꯍꯜꯂꯒꯅꯨ ꯍꯥꯏꯕ ꯇꯛꯁꯤꯟ ꯋꯥꯔꯣꯜꯁꯨ ꯂꯧꯈꯤ꯫ ꯂꯣꯏꯅꯅ ꯂꯣꯀꯦꯜ ꯀꯥꯎꯟꯁꯤꯜ ꯀꯣꯝꯔꯦꯗ 15 ꯁꯦꯀ꯭ꯔꯦꯇꯔꯤ ꯑꯣꯏꯅ ꯀꯣꯝꯔꯦꯗ ꯑꯦꯟ ꯏꯕꯣꯝꯆꯥ, ꯇ꯭ꯔꯦꯖꯔꯔ ꯑꯣꯏꯅ ꯑꯦꯝ ꯃꯪꯒꯤꯕꯨ ꯈꯟꯈꯤ ꯍꯥꯏꯔꯤ꯫ ꯄꯥꯎꯁꯤꯅ ꯃꯈꯥ ꯇꯥꯅꯁꯨ ꯄꯜꯂꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ ꯇꯦꯔꯣꯔꯤꯁꯁꯤꯡꯅ ꯅꯨꯄꯤ ꯑꯃ ꯀꯥꯞꯇꯨꯅ ꯍꯥꯠꯂꯝꯂꯦ꯫ ꯖꯝꯃꯨ ꯑꯦꯟ ꯀꯥꯁꯃꯤꯔꯒꯤ ꯕꯗꯒꯝ ꯗꯤꯁꯇ꯭ꯔꯤꯛꯇ ꯇꯦꯔꯣꯔꯤꯁꯁꯤꯡꯅ ꯅꯨꯄꯤ ꯑꯃ ꯅꯣꯡꯃꯩꯅ ꯀꯥꯞꯇꯨꯅ ꯍꯥꯠꯂꯝꯕꯒ ꯂꯣꯏꯅꯅ ꯃꯍꯥꯛꯀꯤ ꯃꯆꯥ ꯊꯣꯛꯄ ꯑꯉꯥꯡ ꯑꯃꯅ ꯁꯣꯛꯂꯦ ꯍꯥꯏꯅ ꯄꯨꯂꯤꯁꯅ ꯉꯁꯤ ꯐꯣꯡꯗꯣꯛꯈ꯭ꯔꯦ꯫ ꯂꯩꯈꯤꯗ꯭ꯔꯕꯤ ꯅꯨꯄꯤ ꯑꯗꯨꯒꯤ ꯃꯃꯤꯡ ꯑꯃꯔꯤꯟ ꯚꯠ ꯀꯧꯏ꯫ ꯕꯨꯒꯝ ꯗꯤꯁꯇ꯭ꯔꯤꯛꯀꯤ ꯍꯨꯁꯥꯔꯨ ꯆꯥꯗꯨꯔꯥ ꯑꯦꯔꯤꯌꯥꯗꯒꯤꯅꯤ ꯍꯥꯏꯅꯁꯨ ꯄꯨꯂꯤꯁꯅ ꯐꯣꯡꯗꯣꯛꯂꯤ꯫ ꯄꯨꯂꯤꯁ ꯑꯣꯐꯤꯁꯤꯌꯦꯜ ꯑꯃꯅ ꯍꯥꯏꯈꯤ, ꯑꯃ꯭ꯔꯤꯇꯥ ꯚꯠ ꯉꯔꯥꯡ ꯅꯨꯃꯤꯗꯥꯡ ꯄꯨꯡ 7ꯀ ꯃꯤꯅꯤꯠ 55 ꯔꯣꯝ ꯇꯥꯕꯗ ꯍꯨꯁꯥꯔꯨ ꯆꯥꯗꯨꯔꯥꯗ ꯂꯩꯕ ꯃꯍꯥꯛꯀꯤ ꯌꯨꯝꯗ ꯇꯦꯔꯣꯔꯤꯁꯁꯤꯡꯅ ꯅꯣꯡꯃꯩꯅ ꯀꯥꯞꯂꯝꯕꯅꯤ꯫ ꯃꯍꯥꯛ ꯈꯨꯗꯛꯇ ꯍꯣꯁꯄꯤꯇꯥꯜ ꯑꯃꯗ ꯄꯨꯈꯠꯈꯤ, ꯑꯗꯨꯕꯨ ꯁꯤꯅ ꯄꯨꯔꯛꯂꯦ ꯍꯥꯏꯅ ꯗꯣꯛꯇꯔꯁꯤꯡꯅ ꯂꯥꯎꯊꯣꯛꯈꯤ ꯍꯥꯏꯅ ꯑꯣꯐꯤꯁꯤꯌꯦꯜꯗꯨꯅ ꯐꯣꯡꯗꯣꯛꯂꯤ꯫ ꯃꯍꯥꯛꯅ ꯍꯥꯏꯈꯤ, ꯉꯔꯥꯡ ꯅꯨꯃꯤꯗꯥꯡꯒꯤ ꯊꯧꯗꯣꯛꯇꯨꯗ ꯌꯨꯝꯗꯨꯗ ꯂꯩꯈꯤꯕ ꯆꯍꯤ 10 ꯈꯛꯇ ꯉꯥꯏꯔꯤꯕ ꯑꯃ꯭ꯔꯤꯠ ꯚꯠꯀꯤ ꯃꯆꯥꯅꯨꯄꯥ ꯊꯣꯛꯄ ꯑꯃꯁꯨ ꯃꯄꯥꯝꯕꯣꯝꯗ ꯅꯣꯡꯃꯩꯅ ꯄꯥꯟꯗꯨꯅ ꯁꯣꯛꯈꯤꯁꯨ ꯍꯥꯏꯔꯤ꯫ ꯊꯧꯗꯣꯛ ꯑꯗꯨꯒ ꯃꯔꯤ ꯂꯩꯅꯅ ꯄꯨꯂꯤꯁꯅ ꯀꯦꯁ ꯑꯃ ꯂꯧꯈꯠꯄꯒ ꯂꯣꯏꯅꯅ ꯇꯦꯔꯣꯔꯤꯁꯁꯤꯡ ꯑꯗꯨꯒꯤ ꯈꯣꯡꯒꯨꯜ ꯂꯤꯅꯕ ꯊꯤ ꯍꯨꯝꯕꯒꯤ ꯊꯕꯛ ꯆꯠꯊꯔꯤ ꯍꯥꯏꯅꯁꯨ ꯑꯣꯐꯤꯁꯤꯌꯦꯜꯗꯨꯅ ꯐꯣꯡꯗꯣꯔꯛꯂꯤ ꯍꯥꯏꯅ ꯄꯥꯎꯁꯤꯅ ꯄꯜꯂꯛꯂꯤ꯫ ꯑꯗꯨꯒ ꯍꯧꯖꯤꯛ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯄꯥꯊꯣꯛꯆꯈꯤꯕꯗ ꯁꯣꯏꯈꯤꯕ ꯂꯥꯟꯈꯤꯕ ꯀꯌꯥ ꯌꯥꯎꯔꯁꯨ ꯃꯌꯥꯝꯅ ꯉꯥꯛꯄꯤꯒꯅꯤ꯫ ꯑꯃꯁꯨꯡ ꯃꯇꯝ ꯃꯇꯝꯒꯤ ꯑꯣꯏꯕ ꯃꯔꯨꯑꯣꯏꯕ ꯄꯥꯎꯁꯤꯡꯁꯨ ꯃꯌꯥꯝꯗ ꯂꯦꯞꯄ ꯂꯩꯇꯅ ꯑꯞꯗꯦꯠ ꯄꯤꯖꯔꯛꯀꯦ ꯍꯥꯏꯅ ꯆꯦꯅꯦꯜꯁꯤꯒꯤ ꯃꯥꯏꯀꯩꯗꯒꯤ ꯊꯝꯖꯔꯤ꯫ And thank you.